ꯀꯣꯀꯣꯃꯤꯒꯤ ꯆꯪꯁꯤꯜꯂꯛꯂꯤꯕ ꯈꯣꯡꯖꯪꯒꯤ ꯃꯅꯨꯡ ꯆꯟꯅ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯔꯤꯕ CSO club ꯑꯃꯗꯤ ꯃꯩꯔꯥ ꯄꯥꯏꯕꯤꯁꯤꯡꯅ ꯉꯁꯤ ꯕꯤꯁꯅꯨꯄꯨꯔ ꯀꯩꯊꯦꯜꯗꯒꯤ ꯈꯣꯡꯆꯠ ꯑꯃ ꯆꯠꯇꯨꯅ ꯗꯤꯁꯇ꯭ꯔꯤꯛ ꯑꯁꯤꯒꯤ ADMꯗ ꯃꯦꯃꯣꯔꯦꯟꯗꯝ ꯑꯃ ꯄꯤꯁꯤꯟꯈ꯭ꯔꯦ꯫ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯕ ꯅꯝꯕꯣꯜ, ꯑꯣꯏꯅꯥꯝ, ꯕꯤꯁꯅꯨꯄꯨꯔ, ꯃꯣꯏꯔꯥꯡ, ꯊꯥꯡꯒ ꯑꯃꯗꯤ ꯀꯨꯝꯕꯤ ACꯗꯒꯤ ꯂꯥꯛꯄ ꯃꯤꯌꯥꯝꯅ ꯕꯤꯁꯅꯨꯄꯨꯔ ꯀꯩꯊꯦꯜꯗ ꯄꯨꯜꯂꯕ ꯃꯇꯨꯡꯗ ꯈꯣꯡꯆꯠ ꯑꯗꯨ ꯕꯤꯁꯅꯨꯄꯨꯔ ꯗꯤꯁꯇ꯭ꯔꯤꯛꯀꯤ DCꯒꯤ ꯑꯣꯐꯤꯁ ꯇꯝꯅ ꯂꯥꯛꯈꯤ꯫ ꯈꯣꯡꯖꯪꯂꯣꯏꯁꯤꯡ ꯑꯗꯨꯅ DC ꯑꯣꯐꯤꯁꯀꯤ ꯒꯦꯠ ꯌꯧꯔꯛꯄꯗ ꯁꯦꯀ꯭ꯌꯨꯔꯤꯇꯤ ꯐꯣꯔꯁꯅ ꯕꯦꯔꯤꯀꯦꯗꯅꯆꯤꯡꯕ ꯁꯤꯖꯤꯟꯅꯗꯨꯅ ꯈꯣꯡꯖꯪꯂꯣꯏꯁꯤꯡ ꯑꯗꯨ ꯊꯠꯇꯨꯅ ꯊꯝꯈꯤ꯫ ꯃꯗꯨꯗ ꯈꯣꯡꯖꯪꯂꯣꯏ ꯑꯃꯗꯤ ꯁꯦꯀ꯭ꯌꯨꯔꯤꯇꯤ ꯐꯣꯔꯁꯀꯤ ꯃꯔꯛꯇ ꯉꯥꯏꯍꯥꯛ ꯃꯨꯛꯅꯈꯤ꯫ ꯃꯐꯝ ꯑꯗꯨꯗ ꯕꯤꯁꯅꯨꯄꯨꯔ ꯗꯤꯁꯇ꯭ꯔꯤꯛꯀꯤ SP Ksh ꯔꯕꯤꯀꯨꯃꯥꯔꯅ ꯂꯨꯆꯤꯡꯕ ꯁꯦꯀ꯭ꯌꯨꯔꯤꯇꯤ ꯇꯤꯝ ꯑꯃꯅ ꯈꯣꯡꯖꯪꯂꯣꯏꯁꯤꯡ ꯑꯗꯨꯒ ꯋꯥꯔꯤ ꯁꯥꯟꯅꯔꯕ ꯃꯇꯨꯡ, ꯈꯣꯡꯆꯠ ꯑꯗꯨꯗ ꯁꯔꯨꯛ ꯌꯥꯈꯤꯕ CSOꯁꯤꯡ ꯕꯤꯁꯅꯨꯄꯨꯔ ꯑꯀꯣꯏꯕ ꯑꯄꯨꯟꯕ ꯂꯨꯞ, UPC ꯅꯝꯕꯣꯜ, ꯑꯅꯨꯜ ꯕꯤꯁꯅꯨꯄꯨꯔ ꯗꯤꯁꯇ꯭ꯔꯤꯛ, UWDO ꯃꯆꯥꯁꯤꯡꯒꯤ ꯑꯄꯨꯟꯕ ꯃꯃꯥ ꯂꯨꯞ, World Human Rights Protection Organization, ꯍꯩꯅꯧꯕꯣꯛ ꯂꯩꯃꯔꯥꯝ Women's Joint Action Committee, ꯌꯨꯝꯅꯥꯝ ꯈꯨꯅꯧ ꯋꯨꯃꯦꯟꯁ ꯑꯦꯁꯣꯁꯤꯌꯦꯁꯟꯒꯤ ꯂꯨꯆꯤꯡꯕ 20 ꯈꯟꯒꯠꯇꯨꯅ ꯕꯤꯁꯅꯨꯄꯨꯔ ꯗꯤꯁꯇ꯭ꯔꯤꯛꯀꯤ DC ꯑꯣꯐꯤꯁꯇ SP ꯌꯥꯎꯅ ꯃꯦꯃꯣꯔꯦꯟꯗꯝ ꯑꯗꯨ ꯕꯤꯁꯅꯨꯄꯨꯔ ꯗꯤꯁꯇ꯭ꯔꯤꯛꯀꯤ ADMꯗ ꯄꯤꯁꯤꯟꯈꯤ꯫ ꯃꯦꯃꯣꯔꯦꯟꯗꯝ ꯑꯗꯨꯅ ꯍꯥꯏ, ꯊꯥ ꯑꯁꯤꯒꯤ 20ꯗ ꯊꯣꯛꯈꯤꯕ ꯊꯧꯗꯣꯛ ꯑꯗꯨꯒ ꯃꯔꯤ ꯂꯩꯅꯅ ꯃꯅꯤꯄꯨꯔꯒꯤ ꯒꯚꯔꯅꯔꯅ ꯃꯅꯤꯄꯨꯔ ꯃꯤꯌꯥꯝꯗ ꯂꯥꯜꯂꯦ ꯍꯥꯏꯅ ꯁꯦꯡꯗꯣꯛꯀꯗꯕꯅꯤ꯫ ꯃꯅꯤꯄꯨꯔꯒꯤ ꯏꯟꯇꯦꯒ꯭ꯔꯤꯇꯤ ꯀꯥꯏꯅꯅꯕ ꯁꯤꯟꯕ ꯆꯤꯐ ꯁꯦꯀ꯭ꯔꯦꯇꯔꯤ, ꯁꯦꯀ꯭ꯌꯨꯔꯤꯇꯤ ꯑꯦꯗꯚꯥꯏꯖꯔ ꯑꯃꯗꯤ DGP ꯊꯕꯛꯇꯒꯤ ꯔꯤꯖꯥꯏꯟ ꯇꯧꯒꯗꯕꯅꯤ꯫ ꯊꯧꯗꯣꯛ ꯑꯗꯨꯒ ꯃꯔꯤ ꯂꯩꯅꯅ ꯃꯅꯤꯡꯇꯝꯕ ꯁꯦꯁꯟ ꯅꯠꯇ꯭ꯔꯒ ꯍꯥꯏ ꯀꯣꯔꯠꯀꯤ ꯖꯖ ꯑꯃꯅ ꯑꯦꯟꯀ꯭ꯋꯥꯏꯔꯤ ꯇꯧꯍꯟꯕ, ꯃꯅꯤꯄꯨꯔ ꯁ꯭ꯇꯦꯠ ꯇ꯭ꯔꯥꯟꯁꯄꯣꯔꯠꯀꯤ ꯒꯥꯔꯤ ꯑꯗꯨꯗ ꯃꯅꯤꯄꯨꯔ ꯍꯥꯏꯕ ꯋꯥꯍꯩ ꯂꯧꯊꯣꯛꯎ ꯍꯥꯏꯕꯒꯤ ꯃꯔꯝ ꯃꯤꯌꯥꯝꯗ ꯆꯞ ꯆꯥꯅ ꯈꯪꯍꯜꯂꯨ ꯍꯥꯏꯕꯅꯆꯤꯡꯕ ꯋꯥꯐꯝꯁꯤꯡ ꯄꯜꯂꯤ꯫ ꯀꯨꯏꯗ꯭ꯔꯤꯉꯩꯗ ꯉꯁꯤ ꯏꯃꯥ ꯑꯃꯁꯨꯡ ꯂꯩꯔꯤꯕ ꯏꯆꯤꯜ ꯏꯅꯥꯎꯁꯤꯡꯅ ꯄꯤꯕꯤꯔꯤꯕ ꯃꯦꯃꯣꯔꯦꯟꯗꯝ ꯑꯁꯤ ꯑꯩ ꯍꯧꯖꯤꯛꯃꯛ ꯌꯥꯝꯅ ꯊꯨꯅ ꯑꯩꯈꯣꯏꯒꯤ ꯑꯣꯅꯔꯦꯕꯜ, ꯑꯩꯈꯣꯏꯒꯤ ꯔꯦꯁꯄꯦꯛꯇꯦꯠ ꯁꯥꯔ, ꯑꯩꯈꯣꯏꯒꯤ ꯍꯣꯝ ꯀꯃꯤꯁꯅꯔꯒꯤ ꯊ꯭ꯔꯨꯗ ꯑꯩꯈꯣꯏ ꯒꯚꯔꯅꯔ ꯌꯧꯅꯅꯕ ꯑꯩ ꯉꯁꯤꯃꯛ ꯑꯩ ꯍꯣꯠꯅꯖꯒꯦ꯫ ꯑꯗꯨꯒ ꯂꯣꯏꯅ ꯂꯣꯏꯅꯅ ꯑꯩꯈꯣꯏꯒꯤ ꯑꯣꯖꯥ ꯑꯃꯅ ꯊꯝꯕꯤꯈꯤꯕ ꯂꯧ ꯎꯕ ꯌꯥꯗꯕ ꯍꯥꯏꯕꯗꯨ ꯉꯔꯥꯡ ꯑꯩꯈꯣꯏ SP ꯁꯥꯍꯦꯕ ꯑꯗꯒꯤꯗꯤ ꯂꯩꯔꯤꯕ ꯂꯧꯃꯤ ꯂꯨꯞ ꯃꯌꯥꯝꯗꯣ ꯄꯨꯟꯅ ꯉꯔꯥꯡ ꯑꯩꯈꯣꯏ ꯃꯤꯇꯤꯡ ꯇꯧꯗꯅ ꯂꯣꯏꯔꯦ꯫ ꯑꯗꯨ ꯉꯔꯥꯡꯃꯛ ꯑꯣꯔꯗꯔ ꯑꯃ ꯊꯣꯛꯆꯔꯕꯅꯤ, ꯂꯧ ꯎꯕ ꯌꯥꯅꯕꯒꯤ꯫ ꯍꯥꯟꯅꯒꯤ ꯂꯩꯔꯤꯕ, ꯍꯥꯟꯅ ꯃꯃꯥꯡꯗ ꯎꯔꯝꯕ ꯑꯦꯔꯤꯌꯥꯗꯨꯗꯒꯤ ꯃꯤꯇꯔ 300, 400 ꯑꯗꯨꯃꯥꯏꯅ ꯍꯦꯟꯒꯠꯂ ꯍꯦꯟꯒꯠꯂꯒ ꯍꯟꯗꯛꯇꯤ ꯂꯧ ꯎꯕ ꯌꯥꯔꯅꯤ꯫ ꯑꯃꯨꯛꯇ ꯄꯨꯂꯞ ꯍꯦꯛ ꯄꯨꯁꯟꯕꯗꯤ ꯌꯥꯔꯣꯏ꯫ ꯑꯣꯔꯗꯔ ꯊꯣꯛꯆꯔꯕꯅꯤ꯫ ꯑꯗꯨꯅ ꯃꯌꯥꯝꯅꯁꯨ ꯃꯇꯝ ꯆꯥꯏ ꯆꯥꯗꯦꯅ ꯈꯟꯕꯤꯒꯅꯨ꯫ ꯊꯕꯛ ꯑꯁꯤ ꯍꯦꯛꯇ ꯈꯨꯗꯛꯇ ꯇꯧꯕ ꯌꯥꯗꯕ ꯄꯣꯠ ꯃꯌꯥꯝ ꯑꯃꯀꯣ, ꯑꯩꯈꯣꯏꯒꯤ ꯄꯨꯂꯤꯁ ꯈꯛꯇꯅꯁꯨ ꯌꯥꯗꯕ, ꯑꯥꯔꯃꯤꯒꯤꯁꯨ ꯀꯣꯑꯣꯄꯔꯦꯁꯟ ꯆꯪꯗꯕ ꯌꯥꯗꯕ ꯈꯣꯠꯇꯕ ꯃꯌꯥꯝ ꯑꯃ ꯂꯩꯕꯗꯨꯅ ꯑꯗꯨꯅ ꯈꯤꯇꯪ ꯊꯦꯡꯊꯕꯅꯤ꯫ ꯃꯁꯤ ꯉꯁꯤ ꯉꯔꯥꯡ ꯑꯣꯔꯗꯔ ꯊꯣꯛꯆꯈ꯭ꯔꯕꯅꯤ꯫ ꯍꯌꯦꯡ ꯍꯪꯆꯤꯠꯇꯒꯤ ꯑꯗꯨꯝ ꯍꯧꯕ ꯆꯪꯕ ꯌꯥꯔꯅꯤ꯫